ꯍꯥꯏꯕꯗꯤ ꯂꯤꯂꯣꯡ ꯕꯖꯥꯔꯒꯤ ꯃꯅꯤꯡꯗ ꯂꯩꯕ ꯊꯕꯛ ꯑꯃ ꯑꯁꯤꯐꯥꯎ ꯑꯩ ꯏꯁꯥꯃꯛ ꯆꯠꯆꯒꯦꯅ ꯑꯩ ꯏꯁꯥꯒꯤ ꯊꯋꯥꯏ ꯍꯛꯆꯥꯡ ꯌꯥꯎꯅ ꯀꯠꯊꯣꯛꯑꯦ ꯁꯟꯃꯥꯟꯒꯤꯗꯃꯛꯇ ꯑꯗꯨꯕꯨ ꯏꯠ ꯑꯁꯤ ꯏꯟꯗꯤꯌꯥ ꯁꯔꯀꯥꯔꯅ ꯇꯧꯔꯛꯄꯁꯤ ꯑꯩ ꯁꯦꯡꯅ ꯍꯥꯏꯕꯗ ꯊꯃꯣꯏ ꯌꯥꯝꯅ ꯁꯣꯛꯏ ꯄꯦꯟꯗꯦ ꯑꯩ ꯁꯟꯃꯥꯟꯒꯤꯗꯃꯛꯇ ꯀꯠꯊꯣꯛꯈ꯭ꯔꯦ ꯑꯩ ꯍꯟꯅꯐꯝ ꯈꯪꯗꯅ ꯑꯩ ꯃꯈꯥ ꯇꯥꯕꯁꯨ ꯑꯗꯨꯝ ꯆꯠꯆꯒꯅꯤ ꯁꯟꯃꯥꯟ ꯇꯥꯕ ꯃꯐꯝ ꯖꯒꯥ ꯈꯨꯗꯤꯡꯃꯛꯇ ꯑꯩ ꯑꯦꯋꯥꯔꯅꯦꯁ ꯄꯤꯒꯅꯤ ꯁꯦꯡꯅ ꯍꯥꯏꯕꯗ ꯁꯟꯃꯥꯟ ꯄꯨꯝꯅꯃꯛꯄꯨ ꯃꯥꯟꯅꯕꯤꯌꯨ ꯏ ꯑꯁꯤ ꯕꯤꯜ ꯑꯁꯤ ꯋꯤꯗ꯭ꯔꯣ ꯇꯧꯅꯕꯒꯤꯗꯃꯛꯇ ꯃꯌꯥꯝꯗ ꯑꯩ ꯁꯤ ꯍꯥꯏꯖꯔꯒ ꯑꯩ ꯑꯔꯣꯏꯕ ꯑꯣꯏꯅ ꯂꯣꯏꯁꯤꯟꯖꯒꯦ ꯑꯗꯨꯒ ꯃꯈꯥ ꯇꯥꯕꯁꯨ ꯑꯩ ꯄꯟꯊꯨꯡꯐꯝꯗ ꯑꯩ ꯋꯥꯍꯩ ꯈꯔ ꯊꯝꯖꯒꯦ ꯑꯩ ꯁꯤ ꯍꯥꯏꯖꯔꯒ Starting point from Bengun Gate. Bismillah, sola ka tumla o yare. Thado tharo. Bengun starting point hoiraga Lilonggi Jama Masjid fauba chatkadoriba adugumba Mars Waqf Amendment Bill gi mayokta withdraw tawnabagidamakta Muslim miyamgidamakta rights fangnanaba